Hey everyone, very good morning and welcome back to my another vlog. ꯑꯗꯣ ꯃꯌꯥꯝ, ꯉꯁꯤꯗꯤ ꯃꯌꯥꯝ ꯑꯩꯈꯣꯏ ꯍꯜꯂꯅꯦꯕꯀꯣ꯫ ꯑꯗꯣ ꯑꯩꯒ ꯗꯗꯥꯒ ꯑꯩꯒ ꯑꯉꯥꯡꯒꯇ ꯂꯩꯕꯅꯤ ꯉꯁꯤꯁꯦ꯫ ꯍꯟꯁꯨ ꯍꯜꯂꯅꯤ, ꯆꯤꯆꯦꯗꯤ ꯉꯔꯥꯡ ꯍꯟꯈ꯭ꯔꯦꯕꯀꯣ꯫ ꯑꯗꯨꯗꯨꯅ ꯑꯩꯈꯣꯏꯁꯨ, ꯑꯩꯒꯤ ꯁꯨꯇꯤ ꯌꯥꯝ ꯀꯨꯏꯅ ꯐꯪꯗꯕꯅꯤꯅ ꯑꯩꯁꯨ ꯍꯜꯂꯅꯤ꯫ ꯑꯗꯩ ꯕ꯭ꯂꯣꯒꯁꯦ ꯃꯌꯥꯝ ꯈꯤꯇꯪ ꯊꯦꯡꯇꯛꯅ ꯊꯥꯒꯠꯂꯦ, ꯀꯩꯅꯣ ꯍꯥꯏꯗꯤ ꯑꯩ ꯑꯦꯗꯤꯠ ꯇꯧꯕꯒꯤ ꯃꯇꯝ ꯈꯤꯇꯪ ꯈꯨꯖꯤꯟꯅꯔꯨꯔꯦꯕ꯫ ꯑꯗꯣ ꯃꯌꯥꯝ ꯋꯥꯔꯧꯕꯤꯅꯨ꯫ ꯑꯗꯣ ꯍꯥꯏꯒ ꯃꯌꯥꯝ, ꯗꯗꯥꯁꯦ ꯍꯧꯖꯤꯛ ꯑꯌꯨꯛ ꯉꯟꯇꯥꯗ ꯑꯩꯈꯣꯏ ꯕ꯭ꯔꯦꯛꯐꯥꯁ ꯇꯧꯕ ꯂꯣꯏꯔꯒ ꯃꯥꯁꯦ ꯒꯥꯔꯤ ꯁꯔꯚꯤꯁꯤꯡ ꯇꯧꯕ ꯆꯠꯀꯅꯦꯕ ꯁꯤꯜꯆꯔꯗ꯫ ꯑꯗꯨ ꯂꯣꯏꯔꯒ ꯑꯩꯈꯣꯏ ꯅꯨꯡꯊꯤꯟ ꯑꯣꯏꯔꯞꯅ ꯆꯥꯔ ꯊꯛꯑꯒ ꯉꯥꯏꯍꯥꯛ ꯄꯣꯊꯥꯔꯒ ꯅꯨꯡꯊꯤꯟ ꯑꯣꯏꯔꯞꯅ ꯍꯟꯈꯤꯗ꯭ꯔꯣꯕꯅꯤ꯫ ꯑꯗꯣ ꯍꯧꯖꯤꯛꯁꯦ ꯑꯩꯈꯣꯏ ꯆꯥꯛ ꯌꯦꯟꯁꯥꯡ ꯊꯣꯡꯕ ꯍꯧꯔꯦꯕꯀꯣ꯫ ꯍꯥꯏꯗꯤ ꯑꯩꯅ ꯊꯣꯡꯕꯅꯤ, ꯗꯗꯥꯅ ꯑꯗꯨꯝ ꯁꯤꯡꯖꯨ ꯀꯩꯀꯩ ꯁꯣꯏꯕꯤꯕꯗ ꯃꯇꯦꯡ ꯄꯥꯡꯕꯤꯔꯤ꯫ ꯑꯗꯣ ꯃꯌꯥꯝ ꯚꯤꯗꯤꯑꯣꯁꯤ ꯌꯦꯡꯃꯤꯟꯅꯁꯤ꯫ ꯑꯗꯨꯝꯅ ꯐꯔꯦ ꯑꯗꯨꯗꯤ꯫ ꯂꯣꯏꯔꯦ, ꯊꯣꯡ ꯊꯥꯛꯄꯁꯨ ꯆꯥꯔꯇ ꯉꯥꯏꯔꯦ꯫ ꯁꯤꯡꯖꯨ ꯑꯃ ꯇꯧꯔꯒꯦ꯫ ꯃꯌꯥꯝ, ꯃꯁꯤꯒꯤ ꯌꯦꯔꯨꯝ ꯊꯣꯡꯕ ꯂꯩꯔꯦ, ꯑꯗꯨꯒ ꯁꯤꯁꯤꯒꯅ ꯃꯤꯃꯤ ꯁꯤꯡꯖꯨꯗꯨꯅꯦꯕꯀꯣ, ꯃꯔꯣꯏꯒ꯫ ꯑꯩ ꯆꯥꯛ ꯆꯥꯅꯕ ꯇꯧꯔꯒꯦ ꯃꯌꯥꯝ, 12ꯒꯤ꯫ ꯊꯦꯡꯁꯨ ꯊꯦꯡꯉꯦꯕꯀꯣ, ꯏꯆꯥꯅꯨꯄꯤ ꯂꯩꯁꯨ꯫ ꯃꯤꯃꯤꯁꯦ ꯃꯀꯣꯛꯇ ꯂꯣꯏ ꯍꯥꯞꯆꯤꯟꯗꯅ ꯖꯥꯠ ꯖꯥꯠꯅꯤꯀꯣ ꯑꯉꯥꯡꯈꯩꯁꯦ꯫ ꯁꯤ ꯃꯌꯥꯝꯗ ꯁꯤꯁꯤꯅ ꯃꯣꯔꯣꯛ ꯑꯆꯥꯔ ꯉꯔꯥꯡ ꯂꯩꯔꯛꯄꯅꯦꯕꯀꯣ, ꯌꯥꯝ ꯁꯥꯗꯦ, ꯑꯗꯨꯝ ꯍꯥꯎꯗꯤ ꯍꯥꯎꯋꯦ꯫ ꯃꯌꯥꯝ ꯆꯥꯛ ꯆꯥꯅꯕ ꯇꯧꯔꯒꯦ, ꯀꯣꯟꯅ ꯑꯃꯨꯛ ꯐꯪꯅꯔꯁꯤ꯫ ꯑꯗꯨꯒ ꯃꯌꯥꯝ, ꯗꯗꯥꯁꯦ ꯂꯟꯆ ꯇꯧꯗꯕꯤꯗ ꯉꯟꯅ ꯆꯠꯈꯤꯕꯅꯦꯕꯀꯣ, ꯑꯌꯨꯛꯀꯤ 10:30 ꯑꯗꯨꯋꯥꯏꯗ꯫ ꯑꯗꯣ ꯃꯥ ꯍꯜꯂꯛꯑꯦ, 12 ꯁ꯭ꯋꯥꯏꯗ ꯍꯜꯂꯛꯑꯦ꯫ ꯁꯔꯚꯤꯁꯤꯡꯁꯨ ꯉꯟꯅ ꯂꯣꯏꯔꯦ꯫ ꯑꯗꯨꯒ ꯄꯤꯖꯥ ꯆꯥꯗꯕ ꯀꯨꯏꯔꯦꯅ ꯇꯞꯈꯤꯕꯅꯤ꯫ ꯑꯗꯣ ꯑꯁꯤꯁꯨ ꯂꯩꯔꯛꯑꯦ꯫ ꯑꯗꯣ ꯑꯩꯈꯣꯏ ꯑꯕꯦꯝꯃꯒꯤꯗꯤ ꯐꯥꯔꯁ ꯇꯥꯏꯝ ꯑꯣꯏꯗꯣꯏꯅꯦ꯫ ꯑꯗꯣ ꯃꯥ ꯌꯥꯝ ꯄꯥꯝꯖꯅ ꯆꯥꯖꯗꯣꯏꯅꯤꯀꯣ ꯃꯌꯥꯝ꯫ ꯍꯔꯥꯎꯔꯤꯁꯦ ꯌꯦꯡꯉꯨ, ꯌꯥꯝ ꯅꯣꯛꯅꯤꯡꯉꯦ꯫ ꯃꯥ ꯁꯤꯒꯨꯝꯕꯁꯦ ꯌꯥꯝ ꯄꯥꯝꯖꯩꯌꯦꯕꯀꯣ꯫ ꯁꯤꯒꯨꯝꯕ, ꯍꯥꯏꯗꯤ ꯆꯥꯛ ꯀꯩꯀꯥꯁꯤꯗꯤ ꯃꯥꯁꯨ ꯌꯥꯝ ꯊꯣꯏꯅ ꯄꯥꯝꯗꯦ, ꯑꯩꯒ ꯑꯃꯠꯇꯅꯤ꯫ ꯑꯩꯁꯨ ꯁꯨꯃꯥꯏꯅ ꯁꯥꯏꯠꯀꯤ ꯄꯣꯠ ꯆꯩ ꯆꯥꯕ ꯌꯥꯝ ꯄꯥꯝꯃꯦꯕꯀꯣ꯫ ꯑꯗꯨꯗꯨꯅ ꯃꯥꯁꯨ ꯑꯩ ꯄꯨꯔꯥ ꯂꯧꯔꯦ ꯍꯥꯏꯕ ꯇꯥꯏ꯫ ꯌꯥꯝ ꯅꯣꯛꯅꯤꯡꯉꯦ꯫ ꯑꯗꯣ ꯍꯧꯖꯤꯛ ꯏꯃꯥ ꯏꯆꯥ ꯆꯥꯊꯔꯒꯦ, ꯑꯗꯨꯒ ꯉꯥꯏꯍꯥꯛ ꯄꯣꯊꯥꯔꯒ ꯂꯣꯏꯁꯤꯜꯂꯅꯤ꯫ ꯑꯗꯨꯒ ꯗꯗꯥꯁꯤꯁꯨ ꯃꯥ ꯃꯊꯟꯇꯒꯤ ꯁꯣꯞꯄꯤꯡꯒ ꯇꯧꯔ ꯂꯥꯛꯊꯔꯤꯅꯤ ꯌꯦꯡꯉꯨ, ꯐꯨꯔꯤꯠꯀ ꯂꯩꯊꯗꯅ꯫ ꯑꯩ ꯆꯠꯂꯗꯤ ꯑꯩꯁꯨ ꯂꯧꯍꯧꯖꯥꯕ꯫ ꯃꯌꯥꯝ, ꯑꯩꯈꯣꯏ ꯌꯨꯝꯒꯤ ꯀꯩꯅꯣꯅꯦꯕꯀꯣ, ꯈꯥꯃꯦꯟ ꯑꯁꯤꯟꯕꯤ꯫ ꯁꯤꯁꯤꯅ ꯅꯍꯥꯟꯗꯒꯤ ꯍꯦꯛꯄꯅꯦ꯫ ꯊꯥꯎ ꯑꯁꯥꯕ ꯍꯩꯖꯤꯜꯂꯕ ꯃꯈꯨꯠꯁꯦ ꯄꯣꯛꯑꯦ ꯅꯥꯕꯅ꯫ ꯁꯦ ꯀꯣꯕꯤꯁꯤꯁꯨ ꯌꯨꯝꯒꯤꯅꯤ꯫ ꯑꯩ ꯍꯧꯖꯤꯛ ꯄꯨꯕꯒꯤ ꯄꯦꯀꯤꯡ ꯇꯧꯗ꯭ꯔꯕꯅꯦꯕꯀꯣ꯫ ꯁꯣꯝꯒꯤ ꯑꯩ ꯍꯧꯖꯤꯛꯇ ꯍꯦꯛꯂꯛꯄꯅꯤ꯫ ꯑꯗꯨꯒ ꯁꯤꯒ ꯇꯃꯥꯇꯔ ꯂꯩꯔꯦ, ꯁꯤꯒꯁꯨ ꯂꯩꯔꯦ, ꯁꯤꯁꯨ ꯍꯧꯖꯤꯛ ꯑꯩꯅ ꯍꯦꯛꯂꯛꯄꯅꯤ꯫ ꯌꯥꯝꯗ꯭ꯔꯥ? ꯑꯩꯈꯣꯏ ꯅꯍꯥꯟ ꯄꯥꯕꯨꯡꯒꯤ ꯍꯤꯡꯒꯣꯜ ꯃꯆꯥꯗꯨꯗꯒꯤ ꯍꯦꯛꯂꯛꯄ ꯉꯥꯛꯇꯅꯤ ꯈꯨꯌꯥꯝꯁꯦ꯫ ꯄꯦꯀꯤꯡ ꯇꯧꯁꯜꯂꯒꯦ ꯃꯌꯥꯝ꯫ ꯇꯥꯔꯦ꯫ ꯁꯤꯗꯅ ꯌꯣꯡꯆꯥꯛ, ꯁꯤꯁꯨ ꯌꯨꯝꯒꯤꯅꯤ, ꯌꯨꯝꯒꯤ ꯑꯄꯥꯟꯕ꯫ ꯆꯠꯂꯅꯤ ꯑꯩꯈꯣꯏ꯫ ꯁꯤ ꯀꯅꯥ ꯂꯩꯕꯤꯕ? ꯍꯥ? ꯀꯅꯥ ꯂꯩꯕꯤꯅꯣ ꯁꯦ? ꯗꯥꯗꯨꯅ? ꯁꯦ ꯗꯥꯗꯨꯅ ꯄꯤꯔꯛꯏꯔꯣ? ꯄꯤꯔꯛꯏꯕ? ꯊꯨꯒꯥꯏꯔꯨꯔꯣ ꯃꯃꯥꯡꯈꯛ꯫ ꯆꯥꯗꯣꯏꯔꯣ? ꯆꯥꯗꯣꯏꯔꯣ? ꯁꯦ ꯀꯦꯀꯦ ꯅꯠꯇꯦ, ꯂꯦꯁ, ꯅꯨꯗꯜꯁ꯫ ꯅꯨꯗꯜꯁ꯫ ꯊꯨꯒꯥꯏꯒꯦ, ꯊꯨꯒꯥꯏꯒꯦ꯫ ꯑꯗꯣ ꯃꯌꯥꯝ, ꯑꯩꯈꯣꯏ ꯍꯧꯖꯤꯛ ꯂꯣꯏꯁꯤꯟꯕ ꯂꯣꯏꯔꯦ, ꯊꯣꯛꯑꯅꯤ꯫ ꯑꯗꯣ ꯑꯩꯅ ꯍꯤꯡꯒꯣꯜꯁꯦ ꯑꯗꯨꯝ ꯌꯦꯡꯉꯝꯕꯅꯤꯀꯣ, ꯅꯨꯡꯉꯥꯏꯇꯅ, ꯅꯨꯡꯁꯤꯌꯦꯕꯅꯦ꯫ ꯑꯗꯨꯅꯦ, ꯆꯠꯂꯨꯈꯤꯒꯦ, ꯑꯃꯨꯛ ꯍꯜꯂꯒꯦ꯫ ꯁꯨꯇꯤꯁꯨ ꯌꯥꯝ ꯀꯨꯏꯅ ꯐꯪꯗ꯭ꯔꯃꯤꯅ, ꯌꯥꯝ ꯀꯨꯏ ꯂꯩꯊꯕꯁꯨ ꯌꯥꯗ꯭ꯔꯦꯕꯀꯣ꯫ ꯑꯗꯨꯅ ꯑꯩꯈꯣꯏ ꯑꯦꯗꯖꯁ ꯇꯧꯔꯒ ꯆꯤꯆꯦꯅ ꯈꯔ, ꯑꯩꯅ ꯈꯔ ꯇꯧꯅ ꯂꯩꯕꯅꯤ꯫ ꯑꯗꯣ ꯑꯩꯈꯣꯏ ꯍꯧꯖꯤꯛ ꯍꯜꯂꯤ, ꯂꯝꯕꯤꯗ ꯂꯩ꯫ ꯑꯗꯨ ꯃꯌꯥꯝꯁꯨ ꯑꯁꯨꯃꯥꯏꯅ ꯍꯟꯕꯒꯁꯦ ꯋꯥꯈꯜ ꯌꯥꯝ ꯅꯨꯡꯉꯥꯏꯇꯕꯅꯦꯕꯀꯣ꯫ ꯑꯩꯁꯨ ꯌꯥꯝ ꯊꯤ ꯅꯨꯡꯉꯥꯏꯇꯦ꯫ ꯑꯗꯨ ꯑꯣꯏꯔꯒ, ꯀꯩꯅꯣ ꯍꯥꯏꯗꯤ ꯍꯟꯗꯛꯅ ꯑꯃꯨꯛ ꯍꯦꯟꯅ ꯅꯨꯡꯉꯥꯏꯇꯦ꯫ ꯍꯟꯗꯛ ꯑꯩꯒ ꯑꯩꯈꯣꯏ ꯑꯍꯨꯝꯇꯪ ꯂꯩꯔꯝꯃ ꯁꯨꯃꯥꯏꯅ ꯍꯜꯂꯛꯄꯁꯦ ꯅꯨꯡꯉꯥꯏꯇꯦꯕ꯫ ꯃꯃꯥ ꯄꯥꯕꯨꯡꯁꯨ ꯃꯄꯥꯟꯗ ꯀꯣꯏꯕ ꯆꯠꯈꯤꯕꯅꯤꯅ ꯎꯅꯔꯛꯇ꯭ꯔꯦ ꯍꯜꯂꯛꯄꯗ꯫ ꯑꯗꯨꯒ ꯆꯦꯆꯦꯁꯨ ꯉꯔꯥꯡ ꯍꯟꯈ꯭ꯔꯃꯤꯅ, ꯅꯨꯡꯉꯥꯏꯇ꯭ꯔꯦꯅꯀꯣ ꯌꯨꯝꯗꯣ꯫ ꯍꯥꯏꯗꯤ ꯑꯩꯈꯣꯏꯗ ꯑꯃꯨꯛ ꯂꯩꯍꯧꯔꯒ ꯑꯃꯨꯛꯀ ꯑꯃꯨꯛ ꯂꯥꯛꯄꯁꯤꯒ ꯏꯅꯨꯡ ꯅꯨꯡꯉꯥꯏꯇꯦ ꯋꯥꯈꯜꯁꯦ꯫ ꯌꯨꯝꯒꯗꯣ ꯎꯔꯒ ꯅꯨꯡꯁꯤꯌꯦꯕ ꯌꯥꯝꯅꯀꯣ꯫ ꯑꯗꯣ ꯏꯆꯥꯅꯨꯄꯤꯁꯦ ꯖꯒꯣꯏ ꯁꯥ ꯁꯥꯅ ꯂꯝꯕꯤ ꯃꯁꯥꯡꯁꯦ ꯃꯥ ꯂꯥꯛꯑꯦ꯫ ꯀꯩꯅꯣ ꯍꯥꯏꯗꯤ ꯃꯥ ꯐꯖꯅ ꯅꯨꯡꯊꯤꯟꯒꯤ ꯇꯨꯝꯖꯔꯒ ꯍꯧꯖꯤꯛ ꯁꯟꯗꯥꯋꯥꯏꯔꯝꯒꯤ ꯊꯣꯛꯂꯛꯄꯅꯤꯅꯀꯣ, ꯋꯦꯗꯔꯁꯤꯒ ꯑꯗꯒꯤ ꯌꯥꯝꯅꯁꯨ ꯁꯥꯕꯗꯣ ꯑꯣꯏꯖꯗ꯭ꯔꯦꯗꯅꯀꯣ꯫ ꯑꯗꯨꯅ ꯃꯥ ꯌꯥꯝ ꯅꯨꯡꯉꯥꯏꯅ ꯏꯁꯩꯁꯦ ꯇꯥꯔꯒ ꯃꯈꯨꯠꯀꯁꯦ ꯅꯤꯛꯈꯥꯏꯕꯤꯅꯤ ꯃꯥꯗꯤ꯫ ꯁꯤꯅꯤ ꯃꯌꯥꯝ꯫ ꯑꯁꯤ ꯂꯝꯕꯤꯁꯦ ꯃꯌꯥꯝ ꯍꯟꯗꯛ ꯅꯧꯅ ꯁꯦꯝꯃꯝꯕꯅꯦꯕꯀꯣ꯫ ꯑꯩ ꯁꯤ ꯂꯝꯕꯤꯗ ꯂꯥꯛꯇꯕ ꯀꯨꯏꯔꯦꯕꯅꯦ꯫ ꯁꯦ ꯁꯨꯅꯥꯏ ꯕꯥꯏꯄꯥꯁꯀꯤ ꯂꯝꯕꯤ ꯑꯣꯏꯗꯣꯏꯅꯦꯕꯀꯣ꯫ ꯑꯣꯚꯔ ꯕ꯭ꯔꯤꯖ ꯇꯧꯅ ꯁꯦꯝꯒꯅꯤ ꯍꯥꯏꯕꯗꯣ ꯁꯦꯝꯕ ꯍꯧꯒꯠꯂꯝꯃꯦ꯫ ꯀꯨꯏꯗꯤ ꯀꯨꯏꯔꯦ ꯑꯩꯅ ꯁꯤꯗ ꯂꯥꯛꯇꯕꯁꯦ꯫ ꯑꯗꯣ ꯌꯥꯝ ꯊꯤꯅ ꯌꯥꯡꯅ ꯑꯞꯒ꯭ꯔꯦꯗ ꯑꯣꯏꯔꯝꯃꯦꯕꯀꯣ꯫ ꯑꯗꯣ ꯑꯁꯤ ꯎꯕꯗ ꯌꯥꯝ ꯋꯥꯈꯜ ꯅꯨꯡꯉꯥꯏ꯫ ꯅꯛꯁꯜꯂꯛꯀꯗꯕ ꯑꯗꯨꯃꯥꯏꯅ ꯑꯣꯏꯔꯦꯕꯀꯣ꯫ ꯑꯗꯨꯅ ꯑꯁꯦ ꯍꯟꯗꯛꯇꯤ ꯑꯩꯁꯨ ꯀꯨꯏꯔ ꯃꯇꯨꯡꯗ ꯂꯥꯛꯄꯅꯤꯅ, ꯂꯥꯁ ꯀꯌꯥꯗꯅꯣ ꯑꯩꯅ ꯂꯥꯛꯑꯝꯕꯗꯣ, ꯖꯅꯋꯥꯔꯤꯗ ꯂꯥꯛꯑꯝꯕꯗꯨꯒꯗꯤ ꯁꯤꯁꯦ ꯌꯥꯝ ꯂꯩꯍꯧꯗꯕ ꯑꯗꯨꯃꯥꯏꯅ ꯑꯣꯏꯀꯣ꯫ ꯑꯩꯅ ꯍꯜꯂꯛꯄꯗ ꯁꯤꯗ ꯃꯃꯥꯡꯗ ꯍꯜꯂꯛꯄ꯭ꯔꯥ ꯍꯜꯂꯛꯇꯕ꯭ꯔꯥ ꯀꯥꯎꯈ꯭ꯔꯦ꯫ ꯑꯗꯣ ꯍꯟꯗꯛꯁꯦ ꯌꯥꯝ ꯌꯥꯡꯅ ꯁꯥꯒꯠꯂꯝꯃꯦ꯫ ꯑꯗꯣ ꯑꯁꯤ ꯚ꯭ꯌꯨꯁꯤꯡꯁꯦ ꯌꯦꯡꯉ ꯌꯦꯡꯉ ꯂꯥꯛꯄꯁꯦ ꯅꯨꯡꯉꯥꯏ ꯑꯃ ꯑꯣꯏ꯫ ꯑꯗꯣ ꯑꯣꯂꯥꯡꯁꯨ ꯌꯥꯝ ꯑꯣꯂꯥꯡꯉꯤ ꯃꯌꯥꯝ꯫ ꯍꯧꯖꯤꯛꯁꯦ ꯁꯥꯕꯅꯤꯅ ꯑꯩ ꯚꯤꯗꯤꯑꯣꯒꯁꯦ ꯌꯥꯝ ꯀꯥꯞꯅꯤꯡꯕ ꯐꯥꯎꯗꯦꯕꯀꯣ꯫ ꯉꯁꯤ ꯌꯥꯝ ꯇꯟ ꯇꯟꯅꯒ ꯋꯥꯈꯜ ꯅꯨꯡꯉꯥꯏꯇꯅ ꯂꯥꯛꯄꯅꯤꯅ ꯑꯩ ꯚꯤꯗꯤꯑꯣꯒꯁꯦ ꯌꯥꯝ ꯏꯟꯇꯔꯦꯁ ꯂꯩꯇ꯭ꯔꯦ ꯉꯁꯤꯒꯤ ꯑꯣꯏꯅ ꯀꯥꯞꯄꯒꯤ꯫ ꯑꯗꯨꯁꯨ ꯑꯩꯅ ꯇꯥꯡꯀꯛ ꯐꯖ ꯐꯖꯕ ꯃꯇꯥꯡ ꯈꯔ ꯈꯔꯗꯣ ꯑꯩꯅ ꯑꯗꯨꯝ ꯌꯥꯎꯍꯟꯅꯤꯡꯅ ꯀꯥꯞꯆꯕꯅꯦꯕꯀꯣ꯫ ꯂꯝꯕꯤ ꯑꯅꯧꯕ ꯁꯥꯔꯝꯕꯁꯤꯒ꯫ ꯀꯣꯟꯅ ꯑꯃꯨꯛ ꯐꯖ ꯐꯖꯕ ꯚꯤꯗꯤꯑꯣ ꯄꯨꯖꯔꯛꯀꯦ꯫ ꯕꯥꯏ ꯕꯥꯏ꯫ ꯑꯗꯨ ꯍꯥꯏꯔꯒ ꯃꯌꯥꯝ, ꯈꯔ ꯆꯠꯈꯠꯂꯒ ꯑꯃꯨꯛ ꯁꯤꯒ ꯑꯃꯨꯛ ꯑꯅꯧꯕ ꯑꯃ ꯁꯥꯅ ꯂꯩꯔꯝꯃꯦ꯫ ꯀꯔꯤꯅꯣ ꯈꯪꯗꯦ꯫ ꯃꯣꯏꯁꯦ ꯄꯣꯂꯤꯇꯤꯀꯦꯜ ꯁꯝꯊꯤꯡ ꯔꯤꯂꯦꯇꯦꯠ ꯑꯣꯏꯕ ꯑꯣꯏꯗꯣꯏꯔꯥ ꯀꯔꯤꯅꯣ ꯈꯪꯗꯦꯕꯀꯣ꯫ ꯐꯖꯅ ꯌꯦꯡꯉꯛꯇ꯭ꯔꯦ, ꯒꯥꯔꯤꯁꯦ ꯑꯗꯨꯝ ꯌꯥꯡ ꯊꯧꯔꯛꯄꯅꯤꯅ꯫ ꯑꯁꯤꯅꯤ ꯃꯌꯥꯝ, ꯃꯐꯝꯁꯦ ꯆꯠꯄꯕꯨ ꯀꯨꯏꯈ꯭ꯔꯗꯤꯀꯣ ꯃꯑꯣꯡ ꯃꯑꯣꯡ ꯑꯣꯟꯊꯣꯛꯑꯝꯃꯦ ꯍꯥꯏ ꯆꯨꯝꯖꯥꯠꯅꯦꯕꯀꯣ꯫ ꯁꯤ ꯀꯩ ꯄꯥꯠ ꯍꯥꯏꯅꯤ? ꯀꯩꯅꯣꯝ ꯍꯥꯏꯅꯗꯥꯏ? ꯍꯥ? ꯀꯩꯅꯣꯝ ꯍꯥꯏꯅꯗꯥꯏꯅꯦ ꯃꯃꯤꯡꯗꯣ? ꯁꯣꯟꯕꯤꯜꯂꯣ ꯁꯦ? ꯁꯣꯟꯕꯤꯜꯒꯤ ꯄꯥꯔꯠ ꯑꯃ꯫ ꯏꯁꯤꯡ ꯆꯥꯎꯕ ꯃꯇꯝꯗꯅ ꯐꯖꯕ ꯍꯦꯜꯂꯤ ꯃꯌꯥꯝ꯫ ꯁꯤꯒꯁꯦ ꯄꯨꯔꯥ ꯄꯨꯡꯂꯪ ꯂꯪꯗꯣꯏꯅꯤ꯫ ꯏꯁꯤꯡ ꯃꯌꯥꯏꯗ ꯆꯠꯄ ꯂꯝꯕꯤꯒ ꯆꯞ ꯃꯥꯟꯅꯩꯌꯦꯕꯀꯣ꯫ ꯍꯧꯖꯤꯛꯇꯤ ꯑꯀꯪ ꯊꯥꯅꯤꯅ ꯂꯣꯏ ꯀꯪꯉꯤ꯫ ꯁꯤꯒꯁꯦ ꯂꯣꯏ ꯄꯥꯠꯅꯤ꯫ ꯆꯥꯎꯗ꯭ꯔꯤ ꯌꯦꯡꯉꯨ꯫ ꯁꯣꯝꯗꯁꯨ꯫ ꯀꯩꯅꯣ ꯍꯦꯂꯤꯀꯣꯞꯇꯔ ꯌꯦꯡꯍꯟꯒꯦꯅꯣ꯫ ꯀꯩꯅꯣ ꯍꯦꯂꯤꯀꯣꯞꯇꯔ, ꯍꯦꯂꯤꯀꯣꯞꯇꯔ꯫ ꯀꯗꯥꯏꯅꯣ? ꯐꯤꯜꯒꯨꯝꯕꯗ꯫ ꯁ꯭ꯋꯥꯏꯁꯦ ꯃꯤ ꯌꯥꯝ ꯇꯤꯜꯂꯤ, ꯀꯩꯗꯧꯔꯖꯥꯠꯅꯣ? ꯑꯗꯨꯒ ꯃꯌꯥꯝ, ꯑꯩꯈꯣꯏꯁꯦ ꯂꯝꯕꯤꯗ ꯂꯥꯛꯄꯁꯤꯒ ꯁꯤꯗꯩꯁꯤꯒ ꯃꯤ ꯌꯥꯝ ꯇꯤꯜꯂꯝꯃꯦꯕꯀꯣ, ꯇ꯭ꯔꯥꯐꯤꯛꯀꯤ ꯇ꯭ꯔꯥꯐꯤꯛ ꯉꯥꯛꯇ꯫ ꯑꯗꯨꯅ ꯈꯔꯒ ꯌꯨꯝ ꯌꯧꯅꯤꯡꯅ ꯂꯩꯕꯁꯤꯒ ꯑꯃꯨꯛ ꯍꯦꯟꯅ ꯄꯟꯁꯤꯜꯂꯦ ꯍꯥꯏꯕ ꯇꯥꯔꯦ꯫ ꯋꯥꯁꯨ ꯌꯥꯝ ꯋꯥꯕꯅ ꯂꯣꯏꯔꯦꯕꯀꯣ꯫ ꯑꯗꯨꯅ ꯌꯥꯝ ꯕꯣꯔꯤꯡ ꯑꯣꯏꯔꯦ ꯉꯁꯤꯁꯦ, ꯌꯥꯝ ꯅꯨꯡꯉꯥꯏꯇ꯭ꯔꯦ ꯍꯛꯆꯥꯡꯗꯩ ꯀꯩꯗꯒꯤ꯫ ꯑꯗꯨꯅ ꯇ꯭ꯔꯥꯐꯤꯛꯀ ꯂꯩꯁꯜꯂꯃꯤꯅ ꯌꯥꯝ ꯊꯤꯅ ꯅꯨꯡꯉꯥꯏꯇꯕꯗꯣ ꯑꯣꯏ ꯉꯁꯤꯁꯦ ꯃꯌꯥꯝ꯫ ꯑꯗꯣ ꯃꯣꯏꯁꯦ ꯍꯧꯖꯤꯛ ꯏꯂꯦꯛꯁꯟ ꯃꯇꯝꯅꯤꯅꯀꯣ, ꯏꯂꯦꯛꯁꯟ ꯃꯇꯝ ꯑꯣꯏꯕꯒꯤ ꯃꯣꯏ ꯃꯤ ꯃꯌꯥꯝ ꯁꯤꯗꯩꯁꯤꯒ ꯃꯄꯥꯟ ꯃꯤ ꯇꯤꯟꯕ ꯑꯣꯏꯔꯝꯃꯦꯕꯀꯣ꯫ ꯑꯗꯨꯗꯨꯅ ꯃꯤ ꯂꯥꯛꯄꯒꯤ ꯃꯣꯏ ꯁꯤꯗꯩꯁꯤꯒ ꯈꯤꯇꯪ ꯇꯤꯟꯕꯅꯦꯅ ꯁꯨꯃꯥꯏꯅ ꯍꯥꯏꯔꯛꯑꯦ ꯑꯩꯈꯣꯏꯅ ꯍꯪꯕ ꯃꯇꯝꯗ꯫ ꯑꯁꯤꯅꯦ꯫ ꯊꯣꯛꯏ ꯄꯣꯠ ꯅꯠꯇꯦ ꯏꯂꯦꯛꯁꯟ ꯃꯇꯝꯗ ꯌꯨꯝꯗꯒꯤ ꯃꯄꯥꯟꯗꯒ꯫ ꯁꯤ ꯇ꯭ꯔꯥꯐꯤꯛ ꯃꯌꯥꯝꯁꯦ ꯌꯦꯡꯉꯣ, ꯑꯩꯈꯣꯏ ꯁꯤꯁꯤꯒ ꯃꯤꯅꯤꯠ 10ꯃꯨꯛꯇꯤ ꯑꯗꯨꯝ ꯄꯟꯅ ꯂꯩꯔꯕꯅꯦꯕꯅꯦ, ꯇꯞꯄꯤ ꯇꯞꯄꯤꯅ ꯊꯧꯕ ꯌꯥꯗꯅ ꯒꯥꯔꯤ ꯃꯌꯥꯝ ꯂꯩꯔꯦ, ꯑꯗꯨꯒ ꯃꯤ ꯑꯇꯩ ꯑꯇꯩꯁꯨ ꯃꯌꯥꯝ ꯂꯩꯔꯕꯅꯤꯅꯀꯣ꯫ ꯁꯤꯅꯤ꯫ ꯑꯗꯨꯅ ꯑꯩꯈꯣꯏ ꯇꯞꯄꯤ ꯇꯞꯄꯤꯅ ꯑꯗꯨꯝ ꯊꯧ ꯊꯧꯅ ꯌꯦꯡꯉꯦ, ꯃꯣꯏ ꯁꯤꯁꯤꯗ ꯇꯧꯔꯤꯁꯤꯡꯁꯦ ꯀꯩꯗꯧꯔꯤꯅꯣ ꯍꯥꯏꯅ, ꯃꯤ ꯃꯌꯥꯝ ꯄꯨꯟꯅ ꯈꯣꯠꯅ ꯂꯩꯕꯁꯤꯒ꯫ ꯑꯆꯥꯄꯣꯠ ꯆꯥꯔꯤ꯫ ꯃꯌꯥꯝ ꯑꯩꯈꯣꯏ ꯌꯧꯔꯦꯕꯀꯣ꯫ ꯗꯗꯥ ꯕꯦꯡꯛꯇ ꯆꯪꯈꯤ ꯃꯊꯧ ꯑꯃꯒꯤ꯫ ꯑꯩꯈꯣꯏ ꯉꯥꯏꯔꯤ꯫ ꯁꯥꯕꯅ ꯅꯨꯡꯁꯥꯁꯦ꯫